ꯏꯊꯠ ꯅꯥꯏꯕ ꯏꯄꯣꯝꯅ ꯌꯩꯔꯛꯈꯤꯕ ꯀꯜꯂꯕ ꯁꯥꯍꯨꯝ ꯑꯗꯨꯅ ꯅꯤꯡꯊꯦꯝ ꯊꯃꯣꯏ ꯊꯨꯝꯈ꯭ꯔꯕꯁꯨ ꯁꯅꯥꯃꯥꯡꯃꯛꯇ ꯃꯥꯕꯨ ꯄꯣꯛꯄ ꯂꯥꯏꯅꯤꯡꯊꯧꯅ ꯆꯤꯡꯅꯕ ꯑꯃꯠꯇ ꯌꯥꯎꯗ ꯈꯪꯅꯤꯡꯅ ꯍꯪꯂꯛꯂꯤꯕ ꯅꯤꯡꯊꯦꯝ ꯃꯍꯥꯛꯀꯤ ꯄꯨꯛꯅꯤꯡꯒꯤ ꯏꯍꯨꯜ ꯑꯗꯨ ꯀꯔꯝꯅꯕꯨ ꯅꯥꯊꯩ ꯄꯥꯎꯈꯨꯝ ꯑꯃ ꯄꯤꯔꯣꯏꯗꯒꯦ? ꯄꯥꯎꯈꯨꯝ ꯑꯗꯨꯕꯨ ꯄꯤꯔꯒꯦ ꯈꯟ ꯂꯨꯞꯁꯤꯟꯈ꯭ꯔꯕ ꯅꯤꯡꯊꯦꯝꯒꯤ ꯃꯤꯠꯌꯦꯡ ꯑꯗꯨꯅ ꯂꯩꯃꯔꯦꯝꯕꯤꯗ ꯃꯤꯀꯨꯞ ꯑꯃ ꯃꯤꯠꯆꯥꯅꯔꯛꯄꯅꯤ꯫ ꯃꯇꯧ ꯑꯗꯨ ꯈꯪꯂꯕꯗ ꯂꯩꯃꯔꯦꯝꯕꯤ ꯅꯤꯡꯁꯥ ꯁꯣꯔ ꯑꯃ ꯇꯞꯂꯞ ꯍꯣꯟꯇꯣꯛ ꯃꯆꯥ ꯏꯕꯨꯡꯉꯣ ꯅꯤꯡꯊꯦꯝꯗ ꯌꯦꯡ ꯑꯁꯦꯡꯕ ꯃꯤꯅꯣꯛ ꯑꯃꯁꯨ ꯂꯩꯇꯦꯡ ꯍꯥꯏꯔꯛꯏ꯫ ꯏꯃꯥꯒꯤ ꯅꯤꯡꯊꯦꯝ, ꯏꯆꯥꯒꯤ ꯄꯨꯛꯅꯤꯡꯅ ꯅꯤꯡꯖꯕ ꯑꯔꯦꯞꯄ ꯋꯥꯔꯦꯞ ꯑꯃ ꯂꯩꯔꯕꯗꯤ ꯅꯄꯥꯕꯨꯡ ꯁꯅꯈ꯭ꯌꯥꯒꯤ ꯁꯅꯥꯃꯥꯡ ꯑꯁꯤꯗ ꯏꯆꯥꯒꯤ ꯑꯅꯤꯡꯕꯗꯣ ꯄꯥꯎꯗꯝꯂꯣꯗꯣ꯫ ꯅꯤꯡꯊꯦꯝ ꯄꯨꯛꯅꯤꯡ ꯈꯪꯂꯕ, ꯅꯤꯡꯊꯦꯝ ꯋꯥꯔꯦꯞ ꯈꯪꯂꯕ ꯂꯩꯃꯔꯦꯝꯕꯤ ꯃꯍꯥꯛꯅ ꯂꯥꯏꯅꯤꯡꯊꯧ ꯃꯥꯡꯃꯛꯇ ꯈꯪꯗ ꯁꯥꯅ ꯍꯥꯏꯔꯛꯂꯤꯕ ꯋꯥꯍꯩ ꯑꯗꯨꯒꯤ ꯋꯥꯍꯟꯗꯣꯛꯁꯨ ꯀꯔꯤꯅꯣ ꯍꯥꯏꯕ ꯈꯪꯂꯕ ꯅꯤꯡꯊꯦꯝ ꯁꯅꯥꯃꯤꯁꯅꯥ ꯑꯗꯨꯅ ꯂꯩꯃꯔꯦꯝꯕꯤ ꯃꯍꯥꯛꯇ ꯑꯃꯨꯛꯇꯪ ꯀꯨꯞꯂꯝ ꯇꯞꯅ ꯍꯥꯏꯔꯛꯏ꯫ ꯄꯥꯕꯨꯡ ꯁꯅꯈ꯭ꯌꯥ, ꯍꯥꯏꯌꯨ ꯍꯥꯏꯌꯨ, ꯏꯆꯥꯅ ꯍꯥꯏꯅꯤꯡꯕ ꯈꯨꯗꯤꯡꯃꯛ ꯏꯄꯥꯗ ꯍꯥꯏꯌꯨ꯫ ꯂꯥꯏꯅꯤꯡꯊꯧ ꯑꯣꯏꯔꯤꯕ ꯄꯥꯕꯨꯡ ꯁꯅꯈ꯭ꯌꯥꯒꯤ ꯌꯥꯊꯪ ꯑꯃꯠꯇ ꯅꯆꯥꯅ ꯍꯤꯛꯇꯣꯛꯆꯕ ꯉꯝꯖꯔꯣꯏ꯫ ꯅꯤꯡꯊꯦꯝ ꯋꯥꯍꯩ ꯑꯗꯨꯗ ꯂꯥꯏꯅꯤꯡꯊꯧ ꯊꯃꯣꯏꯗꯒꯤ ꯑꯄꯦꯟꯕ ꯃꯤꯅꯣꯛ ꯑꯃ ꯂꯩꯇꯦꯡ ꯃꯥꯏꯊꯣꯡ ꯑꯗꯨ ꯃꯀꯥ ꯂꯥꯝꯖ ꯅꯤꯡꯊꯦꯝꯗ ꯌꯦꯡꯂꯝꯕ ꯁꯅꯥꯃꯤꯠ ꯑꯗꯨ ꯂꯩꯃꯔꯦꯝꯕꯤ ꯃꯥꯏꯀꯩꯗ ꯑꯣꯟꯁꯤꯟ ꯌꯦꯡꯉꯨꯗꯅ ꯑꯁꯦ, ꯑꯩꯒꯤ ꯏꯆꯥ ꯅꯤꯡꯊꯦꯝꯅꯤ ꯍꯥꯏꯔꯗ꯭ꯔꯥ ꯂꯩꯃ, ꯃꯄꯥ ꯑꯩꯒꯤ ꯌꯥꯊꯪ ꯑꯃꯠꯇ ꯍꯤꯛꯇꯣꯛꯄ ꯉꯝꯂꯣꯏ ꯍꯥꯏꯔꯔꯤꯕ ꯑꯁꯦ꯫ ꯂꯥꯏꯅꯤꯡꯊꯧ ꯃꯇꯧ ꯑꯗꯨꯒ ꯂꯩꯃꯔꯦꯝꯕꯤ ꯃꯍꯥꯛꯇꯤ ꯈꯜꯂꯨꯕ ꯇꯥꯏꯕꯪ ꯋꯥꯈꯜ ꯑꯗꯨꯒ ꯄꯤꯔꯛꯂꯤꯕ ꯅꯤꯡꯊꯦꯝꯒꯤ ꯇꯥꯏꯌꯣꯟꯅꯕ ꯄꯥꯎꯈꯨꯝ ꯑꯗꯨꯗ ꯏꯉꯛ ꯉꯛꯆ ꯂꯩꯇꯦꯡ ꯌꯥꯎꯗ ꯅꯤꯡꯊꯤꯔꯕ ꯃꯥꯏꯊꯣꯡ ꯑꯗꯨ ꯁꯨꯞꯆꯤꯟ ꯃꯆꯥ ꯅꯤꯡꯊꯦꯝꯒꯤ ꯃꯥꯏꯀꯩꯗ ꯌꯦꯡꯂꯛꯏ꯫ ꯂꯩꯃꯔꯦꯝꯕꯤꯒꯤ ꯃꯥꯏꯊꯣꯡ ꯑꯗꯨꯒꯤ ꯏꯍꯨꯜ ꯈꯪꯂꯕ ꯅꯤꯡꯊꯦꯝ ꯂꯥꯏꯅꯤꯡꯊꯧꯗ ಮಿꯠꯌꯦꯡ ꯑꯃ ꯊꯝ ꯃꯈꯥ ꯑꯃꯨꯛ ꯇꯥꯔꯛꯏ꯫ ꯑꯗꯨꯕꯨ ꯄꯥꯕꯨꯡ ꯁꯅꯈ꯭ꯌꯥ, ꯍꯥꯏꯌꯨ ꯍꯥꯏꯌꯨ, ꯀꯔꯤ ꯋꯥꯠꯂꯤ? ꯏꯆꯥꯒꯤ ꯑꯅꯤꯡꯕꯗꯣ ꯏꯄꯥꯗ ꯇꯝ꯫ ꯄꯥꯕꯨꯡ ꯁꯅꯈ꯭ꯌꯥꯒꯤ ꯌꯥꯊꯪ ꯑꯃ ꯅꯆꯥꯅ ꯍꯤꯛꯇꯣꯛꯄ ꯉꯝꯗ꯭ꯔꯕꯁꯨ ꯄꯥꯕꯨꯡ ꯁꯅꯈ꯭ꯌꯥꯒꯤ ꯁꯔꯤ ꯋꯥꯁꯛ ꯑꯗꯨꯃꯗꯤ ꯅꯆꯥꯅ ꯊꯨꯡꯍꯟꯕ ꯉꯝꯂꯣꯏꯗꯧꯔꯦ꯫ ꯃꯁꯤꯒꯤꯗꯃꯛ ꯅꯆꯥꯕꯨ ꯉꯥꯛꯄꯤꯌꯨ꯫ ꯋꯥꯍꯩꯁꯤꯒ ꯂꯣꯏꯅꯅ ꯅꯤꯡꯊꯦꯝ ꯂꯦꯞꯂꯝꯕ ꯈꯣꯡꯐꯝ ꯑꯗꯨ ꯂꯩꯃꯥꯏ ꯊꯛꯇ ꯅꯣꯟꯊ ꯑꯣꯏ ꯊꯪꯕ ꯈꯣꯡ ꯑꯗꯨ ꯈꯨꯔꯨ ꯅꯥꯃꯁꯧ ꯂꯨꯔꯦꯜ ꯑꯗꯨ ꯂꯨꯛꯊ ꯊꯧꯒꯜ ꯑꯃꯁꯨ ꯎꯠꯇꯨꯅ ꯃꯔꯥꯜ ꯑꯃ ꯉꯥꯛꯄꯤꯌꯨ ꯍꯥꯏꯅ ꯂꯩꯔꯔꯤ꯫ ꯑꯃꯠꯇ ꯄꯣꯛꯆꯕ ꯄꯥꯔꯤꯅꯤ, ꯂꯥꯏꯅꯤꯡꯊꯧ ꯃꯍꯥꯛꯀꯤ ꯃꯅꯤꯅꯤ ꯈꯟ ꯊꯥꯖꯕ ꯄꯨꯝꯕ ꯊꯝ ꯁꯛꯈꯤꯕ ꯁꯔꯤ ꯋꯥꯁꯛ ꯑꯗꯨꯒ ꯑꯁꯨꯛ ꯍꯔꯥꯎꯔꯨꯕ ꯃꯤꯀꯨꯞ ꯑꯁꯤꯗ ꯄꯤꯔꯛꯂꯤꯕ ꯃꯆꯥ ꯏꯕꯨꯡꯉꯣ ꯅꯤꯡꯊꯦꯝꯒꯤ ꯄꯥꯎꯈꯨꯝ ꯑꯗꯨ ꯇꯥꯔꯨꯕ ꯃꯤꯀꯨꯞ ꯑꯗꯨꯗꯗꯤ ꯂꯥꯏꯅꯤꯡꯊꯧ ꯁꯅꯥꯍꯠꯄ ꯐꯤꯗꯥ ꯑꯗꯨꯗ ꯐꯝꯂꯝꯕꯗꯨ ꯃꯤꯀꯨꯞ ꯐꯥꯗꯦ ꯐꯨꯛ ꯍꯧꯒꯠ ꯁꯅꯥ ꯃꯤꯠꯌꯦꯡ ꯑꯗꯨꯅ ꯁꯪꯇ꯭ꯔꯤꯛ ꯌꯦꯡ ꯑꯁꯥꯎꯕ ꯈꯣꯟꯐꯝ ꯑꯃꯗ ꯌꯥꯝꯅ ꯐꯤꯡꯅ ꯍꯥꯏꯔꯛꯏ꯫ ꯀꯔꯤ ꯍꯥꯏꯕ? ꯑꯩꯃꯛꯀꯤ ꯏꯆꯥꯅ ꯑꯩꯍꯥꯛꯀꯤ ꯃꯥꯡꯃꯛꯇ ꯂꯩꯄꯥꯛ ꯑꯁꯤꯒꯤ ꯂꯥꯏꯅꯤꯡꯊꯧ ꯋꯥꯁꯛ ꯑꯃꯕꯨ ꯑꯗꯨꯛ ꯇꯔꯥꯏꯅ ꯂꯧꯕ, ꯑꯗꯨꯛ ꯇꯔꯥꯏꯅ ꯏꯟꯊꯣꯛꯄ? ꯑꯩꯍꯥꯛ ꯑꯁꯤ ꯀꯅꯥꯅꯣ ꯍꯥꯏꯕ ꯈꯪꯗ꯭ꯔꯕꯔꯅꯤ ꯏꯄꯥꯒꯤ ꯅꯤꯡꯊꯦꯝ? ꯃꯤꯀꯨꯞ ꯑꯃ ꯐꯥꯗ ꯑꯣꯜꯂꯛꯂꯤꯕ ꯂꯥꯏꯅꯤꯡꯊꯧ ꯃꯍꯥꯛꯀꯤ ꯁꯛꯇꯝ ꯑꯗꯨꯗ ꯂꯩꯃꯔꯦꯝꯕꯤ ꯑꯗꯨ ꯃꯤꯄꯥꯏꯖ ꯂꯥꯏꯅꯤꯡꯊꯧꯒꯤ ꯑꯁꯥꯎꯕꯗꯨ ꯐꯥꯖꯤꯟꯅꯕ ꯑꯇꯞꯄ ꯋꯥꯍꯩꯅ ꯊꯦꯝꯖꯤꯜꯂꯛꯏ꯫ ꯂꯥꯏꯅꯤꯡꯊꯧ, ꯑꯃꯨꯛꯇ ꯇꯞꯊꯕꯤꯌꯨ꯫ ꯑꯍꯤꯡ ꯇꯥꯡꯂꯧ ꯑꯁꯤꯗ ꯊꯧꯒꯜ ꯀꯅꯥ ꯇꯥꯈ꯭ꯔꯕꯗꯤ ꯂꯩꯕꯥꯛ ꯁꯔꯥ ꯁꯟꯈ꯭ꯔꯒꯅꯤꯗꯣ꯫ ꯂꯥꯏꯅꯤꯡꯊꯧꯗꯣ ꯁꯥꯎꯅ ꯑꯗꯨꯃꯛ ꯍꯥꯏꯔꯛꯏ꯫ ꯂꯩꯄꯥꯛ ꯑꯁꯤꯒꯤ ꯂꯥꯏꯅꯤꯡꯊꯧ ꯑꯩꯍꯥꯛꯀꯤ ꯁꯔꯤ ꯋꯥꯁꯛ ꯑꯃꯕꯨ ꯇꯔꯥꯏ ꯀꯔꯤꯁꯨ ꯂꯩꯇ ꯈꯜꯂꯤꯕ ꯑꯁꯤꯗ ꯀꯔꯝꯅ ꯇꯞꯊꯒꯅꯤ ꯂꯩꯃ? ꯌꯦꯡꯉꯨ, ꯎꯔꯤꯕ ꯅꯠꯇ꯭ꯔꯥ, ꯇꯥꯔꯤꯕ ꯅꯠꯇ꯭ꯔꯥ ꯅꯍꯥꯛꯁꯨ, ꯑꯩꯍꯥꯛꯀꯤ ꯏꯆꯥ ꯅꯤꯡꯊꯦꯝꯃꯛꯅ꯫ ꯑꯃꯨꯛꯇ ꯇꯞꯊꯕꯤꯈꯣ ꯂꯥꯏꯅꯤꯡꯊꯧ, ꯏꯆꯥ ꯅꯤꯡꯊꯦꯝꯁꯦ ꯑꯃꯨꯛꯇ ꯊꯦꯝꯗꯨꯅ ꯌꯦꯡꯖꯈꯤꯒꯦ꯫ ꯋꯥꯡꯂꯦꯟ ꯅꯨꯃꯤꯠ ꯀꯌꯥ ꯑꯃꯁꯨ ꯋꯥꯠꯂꯤ, ꯑꯄꯥꯝꯕꯤ ꯑꯍꯜꯁꯨ ꯂꯩꯔꯤ, ꯊꯦꯝꯗꯨꯅ ꯑꯃꯨꯛꯇ ꯌꯦꯡꯖꯈꯤꯒꯦꯗꯣ꯫ ꯑꯩꯍꯥꯛꯀꯤ ꯋꯥꯔꯦꯞ, ꯑꯩꯍꯥꯛꯀꯤ ꯋꯥꯁꯛ ꯈꯪꯗꯕꯔ ꯂꯩꯃ? ꯂꯥꯏꯅꯤꯡꯊꯧꯒꯤ ꯑꯁꯥꯎꯕꯗꯨ ꯊꯦꯝꯖꯤꯟꯕꯗ ꯋꯥꯔꯒꯅꯤ ꯈꯪꯂꯕꯗ ꯂꯥꯏꯅꯤꯡꯊꯧ ꯃꯥꯏꯀꯩꯗꯒꯤ ꯊꯣꯛꯂꯛꯄ ꯃꯤꯄꯥꯏꯕ ꯃꯤꯠꯌꯦꯡ ꯑꯗꯨꯅ ꯅꯤꯡꯊꯦꯝꯗ ꯌꯦꯡꯂꯛ ꯃꯆꯥꯕꯨ ꯅꯤꯡꯊꯤꯅ ꯊꯦꯝꯂꯛꯏ꯫ ꯏꯃꯥꯒꯤ ꯅꯤꯡꯊꯦꯝ, ꯀꯔꯤꯅꯣ ꯅꯪꯅ ꯍꯥꯏꯔꯤꯕ ꯑꯗꯨꯕꯣ? ꯃꯥꯡꯗ ꯂꯩꯔꯤꯕ ꯑꯁꯤ ꯅꯪꯕꯨ ꯄꯣꯛꯄ ꯂꯥꯏꯅꯤꯡꯊꯧꯅꯤ ꯍꯥꯏꯕ ꯀꯥꯎꯔꯕ꯭ꯔꯥ? ꯌꯦꯡꯉꯣꯏ, ꯏꯆꯥꯒꯤ ꯇꯥꯏꯕꯪ ꯋꯥꯈꯜ ꯑꯗꯨꯅ ꯆꯔꯥꯡꯅ ꯄꯥꯎꯈꯨꯝ ꯑꯗꯨꯃꯛ ꯄꯤꯈ꯭ꯔꯕꯁꯨ ꯂꯥꯏꯅꯤꯡꯊꯧ ꯋꯥꯁꯛ ꯀꯥꯏꯍꯟꯖꯔꯣꯏ ꯍꯥꯏꯅ
napabung sanakhya gi pukning wakhal ase phaselam imagi ningthem leipak mangda changta napabung sanakhya laining thogi sana warepu leimai thakta thada ikai phirup khumlabadi praja miyam pumbana laining thobu karini haikhigadagene lurel lukna non thogal utna leiramba ningthem phibam adu sem tapna hogalak sana mishna aduna laining thau leimarembi anida meeting thamlak ningamdaba meeting amana marau leini yengle ima leima hayo ima tari ne ningthem naja ayhaki hukum adu kaubirabra ima leimana sakhi oi shakhiba naja ayhaki shari washak adu ima kaubirabra leipak asigi laining thau oiriba pawang sanakhya gi washak amabu lumna lobagum ayhak su leipak asigi ningthem ayhaki washak amabuna karigina thaiduna thambir haibiyu imalem pabung sanakhya mang asida haibi pabung sanakhya gi yathangbu ayhak nei kai khumnaduna sana yathang pumba injarakpat maram ashina sana konung asida laining thau ipana pamjaba leima makhal ama pushilakliba asimade ayhaki pukning gi warepta ayetpa pibidana aja oiriba ayhaki warepu ikai khumnabiyu haiduna ima leimana pabung sanakhya chiksina tambi macha ningthemgi wahai aduda laining thau mahaki asawa meeting aduna leimarembi de yenglei adubu wahai amade makha tarade ahing tanglo oibana tumen asawa matau adu phazen khangli laining thau matau khangbada natta macha ningthemgi achetpa khongpham aduna leimarembi ningthemmagi warep adugi paukhum piruba ngamlaroi haiba khanglabada mishna aduna tumen ningthemmai kai yengduna leiki maram ashina laining thau leimarembi anigi yathang amani duna tumen thoki ningthemdo aduba leimarembi mahakti wadaba mi paidabadi ngamdredo laining thau mahaki chakrida sana konung asida ningthemgi sija khanba ashida angam tanarakliba ashigi marakta leimarembi mahaki lurel adudi pokhaiga tawredo laining thau macha ningthem thokrabada leimarembi da onsilak hairei karino mahakna hairamlibarse mahaki warep ashina kari mahaki washak asina kari asuk tapcheba mahakna honglakliba matawashi ayhaki manglan korau numit amata ayhaki yathang na thaiba ngamlamdaba mahakna mikup ashimakta hairamliba utlamliba matawshing asi mashi karino leima phongatuna leiriba ningsa sor ado tapna hontha laining thauda tapna hangatlei ahenba khanjin bikhinu laining thau ichana sana tangbal ngan thoigadaba korau numit amasu watli khangba numit adudagi taibang WakhaL ama honglak laining thau wasak tung ilakpasu aduna tapthabiyo laining thau apambi ahalsu ayhaksu leidi aikhoi ani changduna cha ningthemgi pukning WakhaL bu phajin themjinbagi matam adu amukta pinabiyudo leimarembi mahaki ingna thamlakpa wahai aduda laining thau asawadu khajiktang taptha leimarembi da aroiba wahai hairei ayhakya aroiba warepni leima nahakna hena khanglibani ayhakna sakhiba shari washak amabu tarai shakhiba nate yengjo apambi ahalsu nahaksu ngamliba makhai honajo wanglen numit kaya ama pige nacha ningthemgi pukningbu themjinjo aduba ayhaki washak asidi kauphade laining thaugi asawba taptha ingthana hairakliba wahai aduda leimarembi mi pairamba adumadi khara hantharagu maithong adumaka khajiktang lamja nolukna khomlei phagani laining thau wasak akanba nanai khangjaredo asumna mikup khara ningai sangdanaram labatung tanglo mana thingjilak laining thau leimarembi anido yahip chepna hip thakre wanglen ahing aduma haujin inung mana ngalakpa korona mathi phonglak yenda anganba aduda haukiba tanglo mikup aduma yeiselakhiba laining thau mahaki kallaba safu aduna mikup ama ushelu yakhidraba sanameshna ado chokthaba soleita awawa supokluda charangnaraba taibang WakhaL aduna
ꯌꯦꯟꯗꯥ ꯑꯉꯟꯕ ꯃꯇꯝ ꯑꯗꯨꯗ ꯌꯥꯀꯥꯏꯔꯣꯜ ꯁꯩꯁꯛ ꯑꯃꯒꯨꯝ ꯈꯣꯡꯂꯛꯂꯤꯕ ꯆꯦꯛꯂꯥ ꯀꯌꯥꯒꯤ ꯅꯨꯡꯁꯤꯕ ꯈꯣꯟꯖꯦꯜ ꯑꯗꯨꯒꯤ ꯃꯥꯏꯀꯩ ꯇꯨꯡꯏꯟ ꯃꯛꯁꯤꯜꯂꯕ ꯅꯤꯡꯊꯦꯝ ꯃꯍꯥꯛꯀꯤ ꯃꯥꯏꯊꯣꯡ ꯑꯗꯨꯒꯤ ꯊꯥꯡꯉꯝꯗ꯭ꯔꯕ ꯈꯣꯡꯊꯥꯡ ꯑꯗꯨꯅ ꯇꯞꯂꯤ ꯇꯞꯂꯤ ꯅꯤꯡꯊꯦꯝ ꯂꯩꯀꯣꯜ ꯅꯨꯡ ꯑꯗꯨꯗ ꯀꯣꯏꯅ ꯆꯠꯇꯨꯅ ꯊꯥꯡ ꯑꯉꯟꯕ ꯃꯇꯝꯒꯤ ꯂꯤꯛꯂꯥ ꯃꯥꯅ ꯊꯋꯥꯏ ꯂꯩꯔꯥꯡ ꯃꯍꯥꯛꯀꯤ ꯂꯩꯔꯥꯡ ꯂꯩꯀꯥ ꯈꯨꯗꯤꯡꯗ ꯄꯛ ꯅꯤꯡꯊꯤꯅ ꯐꯖꯔꯕ ꯂꯩꯁꯛ ꯑꯗꯨꯗ ꯃꯤꯇꯥꯗꯨꯅ ꯅꯤꯡꯊꯦꯝ ꯃꯍꯥꯛꯀꯤ ꯇꯥꯏꯕꯪ ꯋꯥꯈꯜ ꯑꯗꯨꯕꯨ ꯏꯪꯊꯅꯕ ꯍꯣꯠꯅꯖꯔꯤ ꯅꯤꯡꯊꯦꯝ ꯁꯅꯥꯃꯤꯠ ꯑꯗꯨꯅ ꯊꯋꯥꯏ ꯂꯩꯔꯥꯡ ꯃꯍꯥꯛ ꯑꯗꯨꯗ ꯑꯣꯟꯁꯤꯟꯗꯨꯅ ꯃꯤꯇꯥꯗꯨꯅ ꯂꯩꯔꯤꯉꯩ ꯃꯤꯀꯨꯞ ꯑꯗꯨꯗ ꯑꯗꯨꯉꯩ ꯇꯔꯨꯕꯤ ꯃꯍꯥꯛꯅ ꯅꯤꯡꯉꯝꯗ ꯍꯥꯏꯔꯝꯈꯤꯕ ꯋꯥꯍꯩ ꯑꯃ ꯅꯤꯡꯁꯤꯡꯂꯛꯂꯤꯒꯨꯝ ꯅꯤꯡꯊꯦꯝꯅ ꯑꯉꯝꯕ ꯑꯣꯏꯔꯝꯕꯅ ꯊꯋꯥꯏ ꯂꯩꯔꯥꯡ ꯑꯁꯤꯃꯗꯤ ꯂꯥꯟꯊꯣꯛꯅꯤꯡꯗ ꯏꯈꯨꯠ ꯑꯁꯦ ꯂꯥꯟꯊꯣꯛꯇꯨꯅ ꯅꯤꯡꯊꯦꯝ ꯈꯨꯌꯥꯈꯥꯗ ꯀꯠꯆꯔꯒꯦ ꯑꯗꯨꯕꯨ ꯊꯋꯥꯏ ꯂꯩꯔꯥꯡ ꯑꯁꯦ ꯇꯣꯜꯂꯕꯤ ꯑꯩꯍꯥꯛꯀꯤ ꯈꯨꯃꯟ ꯂꯩꯀꯣꯜ ꯑꯗꯨꯗꯗꯤ ꯃꯅꯤꯡ ꯇꯝꯅ ꯂꯩꯁꯥ ꯇꯝꯖ ꯅꯨꯃꯤꯠ ꯈꯨꯗꯤꯡ ꯂꯩꯀꯣꯜ ꯅꯨꯡꯗ ꯆꯪꯗꯨꯅ ꯄꯨꯛꯅꯤꯡꯒꯤ ꯋꯥꯔꯣꯜ ꯇꯝꯅꯗꯨꯅ ꯄꯨꯛꯃꯦꯟ ꯄꯥꯎꯃꯦꯟꯅꯖꯕꯅꯤꯗꯣ ꯊꯋꯥꯏ ꯂꯩꯔꯥꯡ ꯃꯍꯥꯛꯀꯤ ꯑꯋꯥ ꯅꯨꯡꯉꯥꯏ ꯋꯥꯔꯤꯁꯨ ꯇꯣꯜꯂꯕꯤ ꯑꯩꯍꯥꯛꯇꯗ ꯇꯝꯖꯕꯅꯤ ꯑꯗꯨꯕꯨ ꯉꯁꯤ ꯀꯣꯔꯧ ꯅꯨꯃꯤꯠ ꯑꯁꯤꯗꯒꯤ ꯊꯋꯥꯏ ꯂꯩꯔꯥꯡ ꯑꯁꯦ ꯈꯨꯃꯟ ꯂꯩꯀꯣꯜꯗꯒꯤ ꯅꯤꯡꯊꯦꯝ ꯂꯩꯀꯣꯜ ꯁꯅꯥ ꯀꯣꯅꯨꯡ ꯑꯁꯤꯗ ꯂꯩꯁꯥ ꯇꯝꯍꯧꯒꯗꯧꯔꯕ ꯀꯥꯏꯅꯕꯒꯤ ꯑꯔꯣꯏꯕ ꯃꯤꯀꯨꯞ ꯑꯁꯤꯗ ꯅꯤꯡꯊꯦꯝꯒꯤ ꯃꯐꯝꯗ ꯑꯩꯍꯥꯛꯅ ꯍꯪꯒꯠꯆꯅꯤꯡꯕ ꯋꯥꯐꯝ ꯑꯃ ꯑꯗꯨꯉꯩ ꯇꯔꯨꯕꯤ ꯃꯍꯥꯛꯅ ꯍꯥꯏꯔꯝꯕ ꯋꯥꯍꯩꯁꯤꯡ ꯅꯤꯡꯁꯤꯡꯂꯨꯕ ꯃꯤꯀꯨꯞ ꯑꯗꯨꯗꯗꯤ ꯂꯨꯝꯁꯤꯜꯂꯝꯕ ꯅꯤꯡꯊꯦꯝ ꯁꯅꯥꯆꯤꯟ ꯑꯗꯨ ꯇꯞꯅ ꯂꯦꯡ ꯅꯣꯛꯃꯤ ꯇꯧꯖꯔꯛ ꯊꯋꯥꯏ ꯂꯩꯔꯥꯡ ꯑꯗꯨꯗ ꯑꯣꯟꯁꯤꯟ ꯄꯥꯎꯃꯤꯟꯅꯕ ꯍꯧꯖꯔꯛꯏ ꯈꯨꯃꯟ ꯂꯩꯀꯣꯜꯒꯤꯗꯤ ꯂꯩꯔꯥꯡꯉꯣ ꯅꯤꯡꯊꯦꯝ ꯂꯩꯀꯣꯜꯒꯤꯗꯤ ꯊꯋꯥꯏ ꯂꯩꯔꯥꯡ ꯑꯣꯏꯔꯤꯕꯤ ꯑꯗꯨꯉꯩ ꯈꯨꯃꯟ ꯂꯩꯀꯣꯜ ꯑꯗꯨꯗ ꯅꯅꯤꯡꯇꯝꯅ ꯂꯩꯁꯥ ꯇꯝꯖ ꯀꯣꯔꯧ ꯅꯨꯃꯤꯠ ꯈꯨꯗꯤꯡ ꯂꯩꯀꯣꯜ ꯅꯨꯡꯗ ꯆꯪꯗꯨꯅ ꯄꯨꯛꯅꯤꯡꯒꯤ ꯋꯥꯔꯣꯜ ꯇꯝꯅꯗꯨꯅ ꯄꯨꯛꯃꯦꯟ ꯄꯥꯎꯃꯦꯟꯅꯖꯔꯝꯕ ꯊꯋꯥꯏ ꯂꯩꯔꯥꯡ ꯅꯍꯥꯛꯀꯤ ꯑꯋꯥ ꯅꯨꯡꯉꯥꯏ ꯋꯥꯔꯤꯗꯣ ꯀꯣꯔꯧ ꯅꯨꯃꯤꯠ ꯑꯁꯤꯗꯒꯤ ꯅꯤꯡꯊꯦꯝ ꯑꯩꯍꯥꯛꯇꯗ ꯇꯝ ꯅꯤꯡꯊꯦꯝ ꯑꯩꯍꯥꯛꯀꯤ ꯂꯥꯡꯇꯛꯅꯕ ꯄꯨꯛꯅꯤꯡ ꯏꯍꯨꯜ ꯑꯁꯤꯕꯨꯁꯨ ꯊꯋꯥꯏ ꯂꯩꯔꯥꯡ ꯅꯍꯥꯛꯅ ꯐꯥꯖꯤꯟꯕꯤꯌꯨꯒꯕ ꯉꯥꯎꯔꯕ꯭ꯔꯥ ꯅꯤꯡꯊꯦꯝ ꯑꯁꯦ ꯉꯥꯎꯔꯦꯗꯅ ꯅꯤꯡꯊꯦꯝ ꯍꯥꯏꯕꯁꯤꯗꯤ ꯑꯉꯥꯎꯕꯅꯦ ꯍꯥꯏꯈꯤꯕꯗꯨꯅꯤ ꯅꯤꯡꯊꯦꯝ ꯃꯍꯥꯛꯅꯁꯨ ꯉꯥꯎꯔꯕꯅꯤ ꯑꯩꯍꯥꯛꯁꯦ ꯑꯉꯥꯎꯕ ꯑꯣꯏꯔꯤꯕ ꯅꯤꯡꯊꯦꯝ ꯑꯩꯍꯥꯛꯁꯦ ꯃꯍꯥꯛꯇꯅ ꯑꯣꯏꯈꯤꯕꯅꯤ ꯑꯣꯏꯍꯟꯈꯤꯕꯅꯤ ꯃꯍꯥꯛꯇꯒꯤ ꯇꯥꯏꯕꯪ ꯋꯥꯈꯜ ꯆꯣꯏꯔꯕ ꯑꯃꯒꯨꯝ ꯊꯋꯥꯏ ꯂꯩꯔꯥꯡ ꯑꯗꯨꯗ ꯑꯣꯟꯁꯤꯟ ꯇꯔꯪ ꯃꯥꯂꯪ ꯑꯗꯨꯗ ꯂꯩꯔꯤꯉꯩ ꯃꯤꯀꯨꯞ ꯑꯗꯨꯗ ꯃꯆꯜ ꯏꯕꯦꯝꯃ ꯇꯝꯐꯥꯁꯅ ꯑꯗꯨꯛ ꯉꯟꯈ꯭ꯔꯕ ꯃꯇꯝ ꯑꯁꯤꯗ ꯂꯥꯔꯣꯏ ꯑꯣꯏꯕ ꯃꯍꯥꯛꯅ ꯂꯩꯔꯥꯡ ꯑꯗꯨꯗ ꯑꯣꯟꯁꯤꯟ ꯂꯩꯔꯝꯂꯤꯕ ꯃꯇꯧ ꯑꯗꯨꯗ ꯏꯉꯛ ꯉꯛꯆ ꯇꯞꯅ ꯀꯧꯖꯔꯛꯏ ꯌꯥꯝꯕꯣꯡ ꯃꯆꯜ ꯏꯕꯦꯝꯃ ꯑꯗꯨꯅ ꯀꯧꯔꯛꯂꯤꯕ ꯃꯤꯡꯒꯧ ꯑꯗꯨꯗ ꯅꯤꯡꯊꯦꯝ ꯇꯝꯐꯥꯁꯅꯥꯗ ꯃꯤꯠꯌꯦꯡ ꯊꯝꯂꯛꯏ ꯁꯅꯥ ꯑꯁꯨꯛ ꯉꯟꯈ꯭ꯔꯕ ꯑꯁꯤꯗ ꯀꯔꯤ ꯇꯧꯕꯤꯔꯝꯂꯤꯕꯅꯣ ꯌꯥꯝꯕꯣꯡ ꯅꯤꯡꯊꯦꯝ ꯃꯅꯥꯛ ꯅꯛꯅ ꯁꯥꯠꯂꯤꯕ ꯂꯩꯔꯥꯡ ꯇꯈꯦꯜꯂꯩ ꯑꯗꯨꯗ ꯃꯤꯀꯨꯞ ꯑꯃ ꯌꯦꯡꯂꯝ ꯑꯉꯟꯕ ꯌꯦꯟꯗꯥ ꯑꯁꯤꯒꯤ ꯀꯣꯔꯧ ꯃꯀꯥ ꯐꯣꯡꯂꯗ꯭ꯔꯤꯉꯩ ꯂꯩꯔꯥꯡ ꯂꯩꯀꯥ ꯑꯁꯤꯗ ꯄꯛꯂꯤꯕ ꯂꯤꯛꯂꯥ ꯃꯥꯒꯤ ꯃꯁꯛ ꯑꯁꯤ ꯅꯤꯡꯊꯤꯖꯃꯟꯈꯤꯗꯅ ꯁꯨꯝ ꯌꯦꯡꯂꯝꯂꯤꯕꯅꯤ ꯑꯣ ꯑꯗꯨꯒꯤ ꯑꯣꯏꯔꯦꯗꯣ ꯌꯥꯝꯕꯨꯡꯅ ꯂꯩꯔꯥꯡ ꯇꯈꯦꯜꯂꯩ ꯑꯁꯤꯗ ꯆꯥꯒꯗꯕ ꯃꯈꯩ ꯌꯦꯡꯂꯝꯂꯤꯕ ꯑꯁꯤꯗꯤ ꯅꯤꯡꯊꯦꯝ ꯂꯨꯔꯦꯜ ꯑꯗꯨ ꯈꯖꯤꯛ ꯅꯣꯝ ꯀꯩꯗꯧꯔꯦ ꯉꯁꯤꯗꯤ ꯑꯩꯒꯤ ꯏꯆꯜ ꯁꯅꯥꯁꯤ ꯌꯥꯍꯤꯞ ꯉꯟꯅ ꯍꯧꯔꯛꯂꯤꯕ ꯑꯁꯤꯗꯤ ꯆꯨꯝꯃꯤ ꯇꯝꯐꯥꯁꯅꯥ ꯏꯕꯦꯝꯃ ꯃꯍꯥꯛꯅ ꯌꯥꯍꯧꯔꯛꯀꯗꯕ ꯃꯇꯝ ꯑꯁꯤ ꯈꯔ ꯈꯖꯤꯛ ꯋꯥꯠꯂꯤꯕꯅꯤ ꯈꯪꯍꯧꯗꯅ ꯉꯁꯤ ꯀꯣꯔꯧ ꯅꯨꯃꯤꯠ ꯑꯁꯤꯗ ꯃꯖꯥ ꯏꯕꯦꯝꯃ ꯃꯍꯥꯛꯅ ꯌꯥꯍꯤꯞ ꯉꯟꯅ ꯍꯧ ꯅꯤꯡꯊꯦꯝ ꯂꯩꯀꯣꯜ ꯑꯁꯤꯗ ꯂꯦꯡꯂꯛꯄ ꯑꯗꯨꯗ ꯉꯛꯆ ꯍꯪꯂꯛꯄ ꯅꯤꯡꯊꯦꯝꯒꯤ ꯋꯥꯍꯪ ꯇꯝꯐꯥꯁꯅꯥ ꯅꯣꯛꯃꯤ ꯏꯁ ꯑꯩꯍꯥꯛꯄꯨ ꯉꯁꯤ ꯈꯛꯇꯔꯅꯦ ꯌꯥꯍꯤꯞ ꯉꯟꯅ ꯍꯧꯕ ꯍꯣꯏꯅꯦ ꯑꯗꯨꯕꯨ ꯀꯔꯤ ꯂꯩꯔꯕꯒꯦ ꯉꯁꯤ ꯑꯩꯒꯤ ꯏꯆꯜ ꯁꯅꯥꯅ ꯌꯥꯍꯤꯞ ꯉꯟꯅ ꯍꯧꯔꯤꯕ ꯑꯁꯤꯕꯨ ꯀꯔꯤ ꯂꯩꯔꯕꯅꯣ ꯏꯕꯨꯡꯁꯨ ꯈꯪꯅꯤꯡꯂꯤꯕ ꯉꯔꯥꯡ ꯋꯥꯡꯂꯦꯟ ꯑꯗꯨꯗ ꯏꯇꯥ ꯈꯨꯃꯟ ꯆꯅꯨ ꯑꯗꯨꯒꯤ ꯁꯣꯛꯈꯤꯕ ꯈꯣꯡ ꯑꯗꯣ ꯑꯅꯥ ꯂꯥꯏꯌꯣꯡ ꯍꯪꯂꯅꯕ ꯍꯥꯏꯗꯅ ꯁꯦꯟꯅꯨꯔꯦꯝꯕꯤ ꯊꯧꯒꯜ ꯅꯨꯄꯤ ꯈꯔꯗꯤ ꯁꯤꯟꯅꯔꯝꯂꯤ ꯑꯩꯍꯥꯛ ꯑꯃ ꯆꯠꯇꯨꯅ ꯏꯇꯥ ꯑꯗꯨꯒꯤ ꯁꯣꯛꯂꯤꯕꯗꯣ ꯌꯦꯡꯅꯤꯡꯂꯨꯕꯅꯤ ꯑꯗꯨꯕꯨ ꯏꯃꯥ ꯑꯄꯥꯝꯕꯤꯒ ꯏꯃꯥ ꯂꯩꯃꯒꯅ ꯑꯩꯍꯥꯛꯄꯨ ꯁꯅꯥ ꯀꯣꯅꯨꯡ ꯋꯥꯡꯃ ꯂꯥꯟꯈꯤꯅꯨ ꯃꯆꯩꯔꯛꯂꯤ ꯃꯗꯨꯗ ꯇꯧꯐꯝ ꯈꯪꯗ ꯖꯒꯣꯏ ꯂꯣꯏꯁꯪꯂꯣꯝꯗ ꯊꯣꯛꯂꯛ ꯏꯊꯟꯇ ꯖꯒꯣꯏ ꯑꯧꯔꯥꯏꯗꯨꯅ ꯑꯁꯥꯎꯕ ꯐꯥꯖꯤꯟꯖꯒꯦ ꯂꯥꯛꯄꯅꯤ ꯑꯗꯨꯗ ꯌꯥꯝꯕꯨꯡꯅ
ꯂꯩꯀꯣꯜ ꯑꯁꯤꯗ ꯂꯩꯆꯤꯜ ꯄꯧꯃꯥꯏ ꯍꯥꯏꯖꯤꯟ ꯁꯨꯛꯊꯕ ꯃꯇꯧ ꯑꯗꯨ ꯎꯕꯗ ꯌꯥꯝꯕꯨꯡꯒꯤ ꯅꯥꯛꯇ ꯆꯪꯖꯔꯛꯄꯅꯤ꯫ ꯇꯝꯐꯥ ꯁꯅꯥ ꯃꯍꯥꯛꯀꯤ ꯋꯥꯍꯩ ꯄꯔꯦꯡ ꯑꯗꯨꯗ ꯃꯛꯁꯤꯜꯂꯝꯕ ꯅꯤꯡꯊꯦꯝꯒꯤ ꯁꯅꯥ ꯃꯥꯏꯊꯣꯡ ꯑꯗꯨ ꯃꯆꯜ ꯏꯕꯦꯝꯃ ꯇꯝꯐꯥ ꯁꯅꯥ ꯃꯍꯥꯛꯅ ꯂꯥꯏꯖ ꯏꯔꯤꯛ ꯈꯤꯛꯂꯛꯄꯒꯨꯝ ꯇꯥꯡꯂꯧ ꯑꯍꯤꯡ ꯑꯗꯨꯃ ꯃꯤꯀꯞ ꯀꯛꯂꯥ ꯑꯃ ꯎꯏꯁꯤꯟꯗ ꯂꯦꯜꯂꯛꯄꯒꯤ ꯁꯣꯛꯊꯔꯕ ꯁꯅꯥ ꯍꯛꯆꯥꯡ ꯑꯗꯨ ꯈꯖꯤꯛꯇꯪ ꯇꯦꯛꯈꯠꯂꯛꯄꯒꯨꯝ ꯃꯆꯜ ꯏꯕꯦꯝꯃꯗ ꯑꯣꯟꯁꯤꯟ ꯌꯥꯝꯅ ꯇꯞꯅ "ꯁꯅꯥ, ꯀꯔꯤ ꯍꯥꯏꯒꯦ ꯌꯥꯝꯕꯨꯡ?" "ꯈꯨꯃꯟ ꯆꯅꯨꯗꯨꯒꯤꯗꯃꯛ ꯏꯆꯜꯅ ꯂꯥꯡꯖꯔꯝꯕ ꯑꯗꯨ ꯊꯧꯔꯥꯡ ꯂꯣꯏꯔꯝꯂꯕ꯭ꯔꯥ?" "ꯑꯩꯒꯤ ꯁꯦꯅꯨ ꯑꯆꯥꯟꯕꯤ ꯂꯥꯏꯔꯤꯛꯇ ꯁꯤꯟꯅꯔꯝꯂꯕꯅꯤ ꯌꯥꯝꯕꯨꯡ." "ꯂꯣꯏꯔꯝꯂꯒꯅꯤ, ꯂꯣꯏꯔꯝꯂꯕꯁꯨ ꯀꯔꯤꯕꯨ ꯀꯥꯟꯅꯔꯨꯗꯒꯦ? ꯈꯨꯃꯟ ꯀꯣꯂꯨꯞ ꯌꯧꯔꯔꯣꯏꯗꯕ ꯊꯧꯔꯥꯡꯅꯤ ꯌꯥꯝꯕꯨꯡ꯫ ꯏꯃꯥ ꯂꯩꯃꯒ ꯏꯃꯥ ꯑꯄꯥꯝꯕꯤꯒꯁꯦ ꯑꯩꯕꯨ ꯌꯥꯝꯅ ꯌꯦꯡꯁꯤꯜꯂꯤ꯫ ꯑꯩ ꯌꯥꯝꯅ ꯁꯥꯎꯅꯤꯡꯉꯤ ꯌꯥꯝꯕꯨꯡ, ꯏꯇꯥꯗꯣ ꯅꯨꯡꯉꯥꯏꯔꯝꯂꯔꯣꯏ." ꯃꯆꯜ ꯏꯕꯦꯝꯃ ꯑꯗꯨꯅ ꯋꯥꯔꯧꯖꯔꯤꯅꯤ ꯍꯥꯏꯗꯅ ꯇꯧꯔꯛꯂꯤꯕ ꯃꯇꯧ ꯑꯗꯨꯗ ꯅꯤꯡꯊꯦꯝꯗꯤ ꯈꯣꯟꯖꯦꯜ ꯊꯣꯛꯅ ꯅꯣꯛꯊꯣꯔꯛꯂꯦ꯫ ꯑꯗꯨꯒ "ꯁꯅꯥ, ꯀꯔꯤꯒꯤꯅꯣ ꯅꯪꯅ ꯏꯃꯥ ꯂꯩꯃꯗ ꯑꯗꯨꯛ ꯋꯥꯔꯧꯔꯤꯕꯗꯨꯕꯣ? ꯅꯍꯥꯛꯅ ꯅꯤꯡꯉꯣꯜ ꯑꯣꯏꯕꯅ ꯏꯃꯥ ꯂꯩꯃꯒꯤ ꯄꯨꯛꯅꯤꯡ ꯋꯥꯖ ꯅꯪꯕꯨ ꯁꯣꯏꯈꯤꯒꯗ꯭ꯔꯥ ꯍꯥꯏꯅ ꯌꯦꯡꯁꯤꯟꯖꯔꯤꯅꯤꯗꯣ." "ꯑꯗꯨ ꯑꯣꯏꯔꯕꯁꯨ ꯌꯥꯝꯕꯨꯡ, ꯑꯩꯍꯥꯛꯄꯨ ꯑꯉꯥꯡ ꯅꯋꯥ ꯑꯣꯏꯔꯤꯕ꯭ꯔꯥꯗꯣ? ꯁꯔꯤꯞ ꯀꯥꯡꯗꯣꯜ ꯐꯥꯔꯕꯅꯤ꯫ ꯑꯗꯨꯒꯤꯁꯨ ꯃꯊꯛꯇ ꯁꯦꯅꯨ ꯑꯆꯥꯟꯕꯤ ꯂꯥꯏꯔꯤꯛꯇ ꯅꯠꯇ ꯊꯧꯒꯜ ꯀꯌꯥ ꯑꯃꯁꯨ ꯌꯥꯎꯅ ꯂꯦꯡꯒꯗꯕꯅꯤ꯫ ꯑꯁꯤ ꯐꯥꯎꯕ ꯑꯩꯍꯥꯛꯄꯨ ꯅꯨꯡꯁꯤꯔꯤꯕꯅꯤ, ꯃꯤꯄꯥꯏꯔꯤꯕꯅꯤ ꯍꯥꯏꯗꯅ ꯁꯅꯥ ꯀꯣꯅꯨꯡ ꯋꯥꯡꯃ ꯂꯥꯜꯍꯟꯗꯕ ꯑꯁꯤꯕꯨ ꯍꯧꯅꯕ꯭ꯔꯥꯗꯣ?" "ꯍꯣꯏꯅꯦ ꯍꯣꯏꯅꯦ ꯁꯅꯥ, ꯌꯥꯔꯦꯗꯅ ꯅꯪꯕꯣ, ꯇꯣꯛꯂꯨꯅꯦ꯫ ꯏꯇꯥ ꯈꯨꯃꯟ ꯆꯅꯨ ꯑꯗꯨꯒꯤꯗꯃꯛ ꯂꯥꯡꯖꯔꯤꯕ ꯊꯧꯔꯥꯡꯁꯤꯡ ꯑꯁꯤꯁꯨ ꯇꯌꯥꯡ ꯊꯧꯒꯜꯁꯤꯡꯕꯨ ꯊꯤꯜꯍꯟꯕꯁꯨ ꯅꯆꯜꯅ ꯄꯥꯝꯖꯗꯦ ꯌꯥꯝꯕꯨꯡ꯫ ꯃꯁꯤ ꯄꯨꯝꯅꯃꯛ ꯑꯁꯤꯗꯅꯤ ꯑꯩꯍꯥꯛꯅ ꯏꯃꯥ ꯂꯩꯃꯕꯨ ꯌꯥꯝꯅ ꯁꯥꯎꯅꯤꯡꯂꯤꯕꯁꯦ." ꯅꯤꯡꯊꯦꯝ ꯃꯍꯥꯛꯀꯤ ꯍꯧꯅꯕꯤ ꯈꯣꯏꯔꯨꯝ ꯃꯤꯅꯣꯛ ꯑꯃ ꯃꯥꯏꯊꯣꯡꯗꯨꯗ ꯂꯩꯇꯦꯡ ꯃꯆꯜꯕꯨ ꯅꯨꯡꯁꯤꯅ ꯌꯦꯡꯖ "ꯌꯥꯝꯕꯨꯡ ꯂꯩꯔꯤꯁꯤꯗꯤ ꯁꯅꯥ, ꯀꯔꯤꯒꯤ ꯏꯆꯜꯅ ꯋꯥꯔꯨꯗꯒꯦ? ꯆꯠꯂꯨ, ꯁꯥꯎꯗꯨꯅ ꯂꯩꯒꯗꯕꯒꯤ ꯁꯔꯨꯛ ꯁꯦꯅꯨ ꯂꯦꯝꯕꯤꯅ ꯁꯤꯜꯂꯤ ꯂꯥꯡꯂꯤꯕ ꯊꯧꯔꯥꯡ ꯑꯗꯨ ꯌꯦꯡꯂꯨꯆꯣ꯫ ꯏꯆꯜꯒꯤ ꯈꯨꯃꯟ ꯆꯅꯨ ꯅꯇꯥꯒꯤꯗꯃꯛ ꯂꯥꯡꯖꯔꯤꯕꯗꯣ ꯌꯥꯝꯕꯨꯡꯅ ꯈꯨꯃꯟ ꯀꯣꯂꯨꯞ ꯄꯥꯡꯅ ꯊꯤꯟꯕꯤꯒꯅꯤ." ꯅꯤꯡꯊꯦꯝ ꯇꯌꯥꯡ ꯍꯥꯏꯔꯛꯄ ꯋꯥꯍꯩ ꯑꯗꯨꯗ ꯇꯝꯐꯥ ꯁꯅꯥ ꯃꯥꯏꯊꯣꯡ ꯃꯀꯥ ꯂꯥꯝꯖ ꯌꯦꯡꯗꯨꯅ "ꯑꯁꯦꯡꯕꯔ ꯌꯥꯝꯕꯨꯡ?" "ꯁꯦꯡꯂꯕꯅꯤ." "ꯑꯗꯨꯗꯤ ꯌꯥꯝꯕꯨꯡ, ꯑꯩ ꯊꯧꯔꯥꯡ ꯑꯃꯨꯛꯇ ꯌꯦꯡꯉꯨꯈꯤꯒꯦ." ꯋꯥꯍꯩꯁꯤꯒ ꯂꯣꯏꯅꯅ ꯇꯝꯐꯥ ꯁꯅꯥ ꯇꯥꯏꯕꯪ ꯋꯥꯈꯜꯗꯨ ꯃꯀꯥ ꯂꯥꯝꯖ ꯁꯦꯅꯨꯔꯦꯝꯕꯤ ꯃꯥꯏꯀꯩ ꯇꯝ ꯈꯣꯡꯊꯥꯡꯗꯨ ꯂꯥꯎꯅ ꯊꯥꯡ ꯊꯣꯛꯈꯤ꯫ ꯃꯥꯏꯀꯩ ꯁꯣꯝꯗꯅ ꯈꯨꯃꯟ ꯆꯤꯗꯥꯏ ꯑꯗꯨꯒꯤ ꯈꯨꯃꯟ ꯁꯪꯒꯥꯏ ꯑꯗꯨꯗ ꯇꯔꯨꯕꯤ ꯁꯣꯛꯈꯤꯕ ꯈꯣꯡ ꯑꯗꯨꯒꯤ ꯆꯩꯅꯥ ꯈꯔ ꯐꯈ꯭ꯔꯕꯒꯨꯝ ꯇꯞꯅ ꯃꯥꯡꯒꯣꯜꯒꯤ ꯎꯈꯣꯛꯇꯦꯟ ꯑꯗꯨꯗ ꯉꯥꯛꯂꯧ ꯑꯣꯏ ꯇꯞꯂꯤ ꯀꯨꯝꯊꯔꯛꯏ꯫ ꯊꯝꯕꯥꯜ ꯂꯩꯃ ꯄꯤꯛꯇꯛꯅ ꯂꯩꯔꯤꯕ ꯁꯨꯃꯥꯡ ꯑꯗꯨꯗ ꯂꯝ ꯋꯥꯏ ꯇꯩꯔꯝ ꯏꯪꯈꯣꯜ ꯃꯥꯏꯀꯩ ꯄꯥꯡꯒꯦ ꯍꯥꯏꯗꯨꯅ ꯇꯔꯨꯕꯤ ꯃꯍꯥꯛꯇ ꯑꯣꯟꯁꯤꯜꯂꯛꯏ꯫ "ꯍꯥꯏ, ꯁꯣꯛꯂꯤꯕ ꯈꯣꯡ ꯑꯗꯨꯒ ꯀꯔꯥꯏꯗ ꯆꯠꯀꯦ ꯍꯥꯏꯕꯅꯣ ꯅꯪꯕꯨ ꯏꯃꯥꯒꯤ ꯏꯕꯦꯝꯃ?" "ꯐꯔꯦꯗ ꯏꯃꯥ, ꯀꯩꯁꯨ ꯇꯧꯗ꯭ꯔꯦ꯫ ꯏꯇꯥ ꯊꯥꯕꯂꯩꯒꯤꯗ ꯆꯠꯂꯨꯒꯦ꯫ ꯇꯍꯥ ꯑꯔꯨꯝ ꯂꯥꯏꯍꯧ ꯍꯧꯔꯤꯕꯗꯨꯒ ꯉꯔꯥꯡ ꯆꯦꯜꯂꯛꯑꯝꯕꯗꯣ ꯑꯃꯨꯛꯇ ꯍꯪꯕꯤꯔꯨꯒꯦ ꯏꯃꯥ." "ꯌꯥꯝꯅ ꯇꯣꯏꯅ ꯂꯦꯡꯂꯕꯗꯤ ꯐꯔꯔꯣꯏꯅꯦ ꯅꯪꯕꯣ." "ꯆꯩꯅꯥ ꯀꯔꯤꯁꯨ ꯐꯥꯎꯗ꯭ꯔꯦ, ꯑꯗꯨꯝ ꯇꯞꯅ ꯌꯧꯁꯤꯜꯂꯨꯔꯒꯦ ꯏꯃꯥ, ꯀꯔꯤꯁꯨ ꯇꯧꯗ꯭ꯔꯦꯕ." "ꯐꯔꯦ, ꯑꯗꯨꯗꯤ ꯌꯦꯡꯉꯒ ꯆꯠꯂꯨꯀꯣ꯫ ꯏꯃꯥ ꯏꯪꯈꯣꯜ ꯆꯪꯂꯨꯈꯤꯒꯦ꯫ ꯂꯨꯛꯇꯣ ꯏꯃꯥ ꯂꯣꯏꯔꯒ ꯃꯩ ꯊꯥꯒꯠꯂꯒꯦꯀꯣ." "ꯑꯩ ꯀꯨꯏꯔꯛꯑꯣꯏꯌꯦ ꯏꯃꯥ, ꯑꯩ ꯑꯗꯨꯝ ꯇꯞꯅ ꯍꯣꯠꯅꯔꯝꯃꯒꯦ." ꯉꯥꯏꯈꯣ, ꯉꯁꯤ ꯐꯥꯎꯕꯗꯤ ꯌꯥꯝꯅ ꯂꯦꯡꯂꯨꯈꯤꯅꯨ꯫ ꯅꯪꯅ ꯆꯠꯀꯗꯕꯗꯨ ꯆꯠꯂꯨꯔꯣ, ꯑꯁꯨꯛ ꯉꯜꯂꯤꯕ ꯑꯁꯤꯕꯣ꯫ ꯏꯃꯥ ꯏꯪꯈꯣꯜꯒꯤ ꯇꯤꯡꯊꯧ ꯈꯔ ꯐꯣꯏꯗꯣꯛꯂꯨꯈꯤꯒꯦ, ꯑꯗꯨꯒꯅꯦ ꯏꯃꯥ ꯑꯗꯨꯝ ꯍꯣꯠꯅꯒꯦꯀꯣ." ꯊꯝꯕꯥꯜ ꯂꯩꯃ ꯃꯂꯞ ꯇꯧꯔꯕ ꯐꯅꯦꯛ ꯑꯗꯨ ꯐꯤꯗꯣꯟ ꯆꯤꯡꯈꯠ, ꯈ꯭ꯋꯥꯡꯗ ꯈꯥꯡꯆꯦꯠ ꯑꯗꯨꯃ ꯌꯦꯞꯁꯤꯟ, ꯌꯦꯟꯗꯥꯏ ꯄꯣꯂꯥꯡ ꯑꯗꯨꯃ ꯄꯥꯏ ꯃꯥꯡ ꯊꯥ ꯏꯪꯈꯣꯜ ꯃꯥꯏꯀꯩ ꯄꯥꯡꯈꯤ꯫ ꯃꯃꯥ ꯏꯕꯦꯝꯃ ꯊꯝꯕꯥꯜ ꯏꯪꯈꯣꯜ ꯃꯥꯏꯀꯩ ꯄꯥꯡꯈ꯭ꯔꯕꯗ ꯇꯔꯨꯕꯤ ꯁꯣꯛꯂꯤꯕ ꯈꯣꯡ ꯑꯗꯨꯗ ꯍꯥꯏꯐꯦꯠ ꯌꯦꯡꯂꯝ ꯑꯣꯏ ꯊꯪꯕ ꯈꯣꯡ ꯑꯗꯨꯅ ꯍꯥꯟꯅ ꯊꯥꯡ ꯇꯞꯅ ꯈꯔꯥꯏ ꯊꯣꯡꯒꯥꯜ ꯋꯥꯡꯃ ꯂꯥꯟꯊꯣꯔꯛꯄꯒ ꯆꯩꯅꯥ ꯐꯪꯈꯤꯕ ꯇꯔꯨꯕꯤ ꯃꯍꯥꯛꯀꯤ ꯈꯣꯡ ꯑꯗꯨꯗꯒꯤ ꯑꯍꯦꯟꯕ ꯆꯩꯅꯥ ꯑꯃ ꯍꯛꯆꯥꯡ ꯁꯤꯟꯕ ꯊꯨꯡꯅ ꯐꯥꯎꯔꯛꯂꯒꯨꯝ ꯆꯞ ꯂꯦꯞꯈꯤ꯫ ꯀꯔꯤꯒꯤ ꯑꯗꯨꯛ ꯂꯦꯝꯖꯕ ꯅꯤꯡꯊꯦꯝꯗꯣ ꯅꯥꯊꯩꯒꯦ ꯉꯝꯗꯕ ꯁꯅꯥ ꯃꯤꯠꯌꯦꯡ ꯑꯗꯨꯒ ꯀꯣꯟꯇꯛꯄ ꯄꯤꯁꯨꯝ ꯑꯅꯤꯗꯨꯒ ꯈꯖꯤꯛ ꯁꯨꯛ ꯄꯥꯝꯃꯨꯅ ꯌꯥꯇꯣꯟ ꯎꯔꯞ ꯇꯧꯅ ꯅꯣꯛꯂꯛꯄ ꯔꯥꯁꯤꯅ ꯌꯣꯝꯂꯕ ꯃꯤꯅꯣꯛ ꯑꯗꯨꯒ ꯁꯕꯥꯟ ꯑꯗꯨ ꯐꯂꯞ ꯁꯥꯝꯕ ꯊꯛꯇ ꯇꯣꯡ ꯇꯔꯨꯕꯤ ꯃꯥꯏꯀꯩ ꯌꯦꯡ ꯈꯨꯃꯟ ꯑꯆꯥꯟꯕꯒ ꯃꯍꯥꯛꯀ ꯈꯨꯃꯟ ꯈꯔꯥꯏ ꯊꯣꯡꯒꯥꯜ ꯋꯥꯡꯃ ꯈꯖꯤꯛ ꯂꯥꯟꯊꯣꯛ ꯇꯔꯨꯕꯤ ꯃꯥꯡꯃꯛꯇ ꯂꯩꯔꯝꯂꯕ ꯑꯗꯨꯗꯗꯤ ꯈꯨꯃꯟ ꯆꯅꯨ ꯇꯔꯨꯕꯤ ꯍꯣꯜꯂꯤꯕ ꯅꯤꯡꯁꯥ ꯁꯣꯔ ꯑꯗꯨ ꯂꯦꯞꯈ꯭ꯔꯒꯨꯝ
machi lengkhidraboi matau adu khanglabada Ningthem nokmi bamai-thong aduna hanglai anganba sida kharai thongal wangmalan thorakliba adu ashokpa jaina adubu pharabra thazadana Ningthem mahakna leplamba aduda hongatluba tarubi mahaki ningsa shor adu hanglakliba wahang aduna yamna wana hontha Ningthemda yengduna karisu tawdre oh China adu manglam khiroidra haina mi pairuba pukning ihol ase mikub asida manghan khragi karibuno keshunated aigi jal sanana sokiba khong adugi waja ngamjaba potlam khara pirakli wahai aduga Ningthem khuman achanbada mityeng tham khuman potlam adu khuman sangai yobiro asokpa khong asiga ningol mahakna ngamlar khuman mahakna mang tha makhoiga loinarakliba thogal atai kharaga punna tamphashana mahakna langjakiba potlam sing ado amamam ta oina pushinki tanjaduda Ningthem samba thaktagi kumtha tolabi maikai adomda changsilak leblei khuman chedai adugi lamhang aduda Ningthem mahakna tawrakliba matau aduda tarubi mahaki pukning adu mi paija maithong aduna nakiet leiduna yengja khongthang amat tunghan lurel lukna lepki khongthang adu lepiyo Ningthem tambagana ukhrabadi Ningthem gi phasafam leirar adu kina leptuna hairakliba wahai aduga mi paijaba matau aduda Ningthem sana mishna adu kupta tarubi da yeng taru takpiyo aihak asi Ningthem ni aihak khangjai aduga karigino Ningthem aihak leina tamba kana amabu kiruriba Ningthem gi khanjabani aihaki mapok asinani Ningthem khongthang ama soikibada laining thau sanana kong yaukhigani do aihakna thangningba khongthang thangbada kana amu kirudage Ningthem na kidrabasu aihakti akiba phawi karigi aihak leiri taru leirang nangidamak Ningthem aihak leiri ashigumba mikub ashigidamaktani aihakna tattana haikiba thawai leirang oibina hakpu Ningthem leikul nungshida leisatam senglaba nahaki punsi khongchatta nahaki chaingak oi leirang leikhok kaihanda namigum khongthang khuding senajage haina tamza oibinu jani panthau konda sachabi laibak thibi aihakpu nungsijage paudam lakpa ningol aigi mapokta pakhang oiba nahakna warobiganu Ningthemo handaki mapok langon asimadi pakhang oiba nahaki pau khumjaba ngamdredo laisang yoba phangdriba laibak thibi leirang oiruban khoyu mahakna janbiduna mapok langol amaga leirang mapok khutsinabirabadi laibak chawbi ita tharu thambagi punsi oja Ningthem leikul nung aduda naitom sachabi leirang oijagi mapok thirabi leirang nahaki leisak leyol khuding aduna pakhang paima ithak hauhan thamoi porun hanglibi palim yathang illibi panthau konda leisatlibi leishak henbi singil nahakna hukr tathak pimiting na punsinkre angawba thamoishi oihanbiri lamlanba amashu singlaba Ningthem thamoi ase tarubi tolabi maithong adu lukthasa pikselaba khonjel aduna yamna mi paijana phaudaba natte ningol aigi thamoinong asida Ningthem gi ihol ama panthong leitaba mari oikhini mi paija panthong gi lambi amasu thijar amata oina taishinaba achetpa mari amasu semgat sagatcha hotnaramdaba sunatte aiha Ningthem gi achetpa warul oirabasu laining thaugi akanba wasakna thattuna thamkhibana tatnaba yadaba lambi adumashu homduna pubikhredo Ningthem tarubi mahakna hairakliba wahaising aduna thai tamningliba pukninggi warol adu makha samthanaba hotnajarai taru karigino aihaki hakchangi dukhong khudingda chelakliba ichelsida nangbu nungshibagi icheldana lepa leita tauduna cheliba Ningthem aihaki thamoina
ꯅꯍꯥꯛꯄꯨ ꯅꯨꯡꯁꯤꯔꯨꯕ ꯑꯁꯤꯕꯨ ꯄꯥꯞꯂꯅꯦ ꯇꯔꯨ ꯑꯩꯒꯤ ꯃꯪꯂꯥꯟ ꯑꯩꯍꯥꯛꯀꯤ ꯇꯥꯏꯕꯪ ꯑꯁꯤ ꯅꯪꯒꯤꯅꯤ ꯍꯥꯏꯅ ꯈꯥꯛꯇꯨꯅ ꯊꯝꯈꯤꯕꯅ ꯈꯣꯡꯐꯝ ꯑꯃꯠꯇꯁꯨ ꯍꯟꯗꯣꯛꯄ ꯉꯝꯗ ꯂꯦꯞꯄꯤ ꯑꯩꯒꯤ ꯇꯥꯏꯕꯪ ꯋꯥꯈꯜ ꯑꯁꯤ ꯌꯥꯝꯅ ꯁꯣꯏꯔꯕ꯭ꯔꯅꯤ ꯑꯩꯍꯥꯛ ꯋꯥꯔꯦꯗ ꯇꯔꯨ ꯑꯩ ꯋꯥꯔꯦ ꯑꯩꯍꯥꯛꯇꯅ ꯍꯦꯛꯄ ꯉꯝꯒꯗꯕ ꯅꯤꯡꯊꯦꯝ ꯂꯩꯀꯣꯜ ꯅꯨꯡꯁꯤꯗ ꯂꯩꯁꯥ ꯇꯝꯂꯔꯣꯅꯦ ꯇꯔꯨ ꯅꯤꯡꯊꯦꯝ ꯊꯃꯣꯏ ꯂꯀꯥꯅꯨꯡꯗꯒꯤ ꯐꯣꯡꯂꯛꯂꯤꯕ ꯅꯨꯡꯁꯤ ꯏꯍꯨꯜ ꯑꯗꯨꯕꯨ ꯅꯥꯊꯩꯅꯤꯡꯗ ꯅꯥꯊꯩ ꯑꯁꯨꯝꯅ ꯍꯥꯏꯔꯛꯏ ꯁꯅꯥ ꯀꯣꯅꯨꯡ ꯃꯥꯏꯀꯩ ꯄꯥꯡꯕꯤꯔꯣ ꯑꯍꯦꯟꯕ ꯑꯃ ꯍꯥꯏꯔꯒꯅꯨ ꯅꯤꯡꯊꯦꯝ ꯋꯥꯍꯩꯁꯤꯒ ꯂꯣꯏꯅꯅ ꯇꯔꯨꯕꯤ ꯃꯤꯁꯅꯥ ꯑꯗꯨꯅ ꯅꯤꯡꯊꯦꯝ ꯃꯥꯏꯀꯩ ꯌꯦꯡꯂꯝ ꯂꯦꯡꯉꯝꯗ꯭ꯔꯕ ꯈꯣꯡꯊꯥꯡ ꯑꯗꯨ ꯊꯥꯡꯗꯨꯅ ꯈꯨꯃꯟ ꯃꯥꯒꯤ ꯈꯔꯥꯏ ꯊꯣꯡꯒꯥꯜ ꯋꯥꯡꯃ ꯂꯥꯟꯁꯤꯟꯈꯤ ꯊꯧꯅꯥ ꯐꯕ ꯅꯤꯡꯊꯦꯝꯁꯤ ꯅꯤꯡꯉꯥꯏ ꯀꯟꯕ ꯅꯤꯡꯊꯦꯝꯁꯤ ꯊꯋꯥꯏ ꯂꯩꯔꯥꯡ ꯑꯗꯨꯒꯤ ꯃꯄꯨ ꯅꯤꯡꯊꯦꯝ ꯊꯃꯣꯏ ꯂꯩꯀꯣꯜꯒꯤꯅ ꯊꯃꯣꯏꯒꯤ ꯂꯥꯏꯔꯦꯝꯕꯤ ꯃꯍꯥꯛꯇꯗꯤ ꯄꯥꯡꯒꯜ ꯑꯃ ꯊꯣꯛꯄ ꯉꯝꯗ꯭ꯔꯒꯨꯝ ꯋꯥꯔꯣꯏꯁꯤꯟ ꯄꯤꯔꯝ ꯅꯤꯡꯊꯦꯝ ꯃꯥꯕꯨ ꯅꯥꯊꯩ ꯈꯣꯡꯊꯥꯡ ꯂꯥꯎꯅ ꯊꯥꯡꯈ꯭ꯔꯕꯤ ꯑꯗꯨꯕꯨ ꯈꯥꯝꯂꯨꯗ ꯁꯅꯥ ꯃꯤꯁꯅꯥ ꯑꯗꯨꯅ ꯅꯣꯛꯃꯤꯕ ꯆꯤꯟꯕꯥꯜ ꯑꯗꯨꯅ ꯐꯥꯖꯤꯟꯕ ꯉꯝꯗ꯭ꯔꯕ ꯏꯍꯨꯜ ꯑꯗꯨꯒ ꯈꯨꯃꯟ ꯈꯔꯥꯏ ꯂꯥꯟꯈ꯭ꯔꯕꯤ ꯇꯔꯨꯕꯤ ꯃꯍꯥꯛꯀꯤ ꯃꯥꯏꯀꯩ ꯇꯝ ꯌꯦꯡꯖꯗꯨꯅ ꯂꯩꯍꯧꯏ